Atsuto tapna hairi. Iran leitaba saraga. Nangi imabo house amuk thilakhi. Numittuda aina hairamba namagi aroiba kudol phangnaba thiyu haikibado. Ngasi phawa nangna thirakli. Ei khangi. Adubu matam amada aina aigi icha Harutoda diamond gi wari kaya lishinkibana. Ngasiri mahaksu diamond class ki mapu oiningle. Matam kharadi aina mabu apang siduna. Sanagi nga ama piraga diamond tu yawe haisinki. Nakhoi pumnamakta ai asengma chumbadudi haidokpa ngamlamde. Itay masigi thawai yaudraba hakchangna aigi mitmangda taraga leiba mikuptoda aigi ningamdabagi pirangsi sinthaba haukrabani. Maram asinani apokpa ijada faw diamond gi asengma wari haidoktana lakpani. Mapu asengma oiriba nangonda faw mafam ase haiba ngambagi pangal aingonda leikide. Numittumaktada aisu Manipur thadoklaga Japan da hanki. Ikai kuidana aina tawzarubagi mahina ai drug mari leinaba thawdok amana jail da leiki. Chahi kharagi matong nangna Roden amadi Gambino family bu tumna hatle patabada ai apen boiki. Nangna mapu mari faduna langlalangsin pumna magpu thoklaga laman khumle tabada ai so harauki. Adubu numittuda kanana su haudraba Diamond Class ki wari dumadi nafam da yodana dumak maki gendra khalubada ai leifam khangkide. Mapa aina hu kamsinambana aigi chaso Roden gi macha Iden gi khusinaraga phattaba lamida chatki. Inakta laklaga Diamond Class ki maramda tattana hangi. Adubu aina asengwa pakhom pikide. Jail dagi thorakpa numitto nangna ibu soidana thirakani khangmana Genovese family gi Mafia na kushinuna leiba Manfuzi gi mafam amada ai lotki. Aigi laiba fabana ngasi nangi nanak yorakle. Wahai singa dungmunna tarabatung mairabado kari wari loksigi khalli. Atsutona ngasi achumba hairabaso matam amada mamana thawai thakibada achoba thodang lokhiba misakni. Magi wasakti magi imung manung hatpada chenaba pumnamak tumna manghanbani. Wakhal ngya khalurabatung firiat ama lori. Ahang mo famda yenglama mamito Atsutoda tapna unsilaga hairi. Adubu uncle pumnamak oiduna su ai uncle bu hatabadi yaroi. Atsuto noklaga Ichana hatana aibu kanana hatkani. Nangi nakhutta thawai tharaga yambung amadi temsi mafamda langzarubagi papado kokpo oirage. Adubu mairaba uncle gi aroiba mikuptuda aigi sa Harutoba muktangdi uningi. Mairaba karisu khumakti mapa mamana macha uningi hairaga uhandana hatpagi thaunado mairabada lei. Saing chaba sagi thamoi panma ngamba mairabani. Adubu ma Asutona Diamond Class ki langlalangsin khara pirakpana mafamda tawbimal amadi utke khalladuna nakanda famni marobatta happet onsilaga tapnairi. Uncle si thadokro Robert ngakna kaino haidubo gumbirgi pirangda kayang kuina thasakise haibano. Mairaba tapna miyoibagi sadong yotnaba chimbal kangkhatpabo ngamdraba gumbirni thadokro. Si hairaga phamlambadagi pohogale aduga Atsutodadi yengdan hairi. Uncle kangkhada kunbalin urabaso matam khara uncle na ikhoigi punsi wari da saruk ya pirambagi nasana haingai leitana thagatchari. Aduga mana Haruto hek ubada hatla haidana aina yathang pikraba misam. Ai uncle gi nasabu kanbani ngamjararoi. Adubu cheksinaba wahaidi haibiramo. Aingondagi chengi hainadi khanbigano. Chelabaso uncle gi hingfamdi leiroi. Aduga Diamond Class to fangnaba thini. Imagi areba khutol nongma natraga nongmadi mairaba gi famda soidana lakani. Mapu asengba aigi khutta leiraba matamduda uncle naso lairi paktagi harauni yengbiro. Chap leplaga Leo ga Robert kada onsilai. Chalase. Wahisi mahairamlaga khongthang launa thangduna thokre. Leo Robert aniso phokhawalaklaga mairabagi tung inakre. Atsutodi mairabagi wahising adum ningsingluraga mamittagi mapitana kaphaure.
Handak maraksi nong khara toina chukibana leikolgi leisa tamba ngamlamdaba leising ado phugaina satli. Khangi leihau panbi sing ado so ngaurok ngongna pungna paring hori. Laisa sumarumda thamniba nong yodaba leising ado ising chairi. Leikol se tanan yamna fazei. Leigi leina nataba atopa phattaba pot ata atu amata uba fangdi. Magi honaba mathanda leiraso machinda ngahakta lepti leising aduda onsillaga wari sari. Chauro midi loina leisabi phanakre. Noi khakta ngaihori. Leikol sida chota oiraga leihori se. Mini leisabi chaw hindabi hainabado ikaidro. Leisabi pharaga khoimugi irang tongnabado yamna nungai khrazani. Adunane noisu chawroba khoimugi irang tongdanaba. Se haidana mathanda mungsunai. Magi hektungda lepriba matau yenglama nupaduso noi. Nokmi changsilaklaga laisabo tunglomdagi tapna kolai. Matawduna nupido khangpre he khangkre. Masado haipet chingkhatlaga tung onthorai. Madu kolaga nokmi tungda lepriba nupado umada laisa pisumdarai kesuklaga chingbom yong kori. Yambong Mairaba noklaga haune but lakpa phawba tamnaraga mala e khangali. Yambong gisina kainoba miolga se pai thokraga golmor pami da thethkre. Wahaidada khonjel haipet thokna noklaga laisa butung onsilalai. Maningdagi amu koli. Makhutna amana golmor pami da khudom mithillaga hairi. Kadai wadano polisa sondro natraga adagi umasa malai basidra. Laisa machindu pairaga man hekti hanjilakani. Mairaba makha tadre laisa bu makhut ani changlaga amu konsili. Aduga laisa gi lingsumda magi khanangdu thamlaga sordo tapna hondorai. Makhoi ani gi phibamdo mino ugadra khanna laisa di nak yeto koilai lerega yengli. Magi matawduda mairaba nokmi. Aina ne kanamda changalakano hairamani uraroi. Apho yam sai. Mairaba noklaga romance tawbadabo lila yengdona yenghangadro. Romance kaina misidi romance tawbasu natana. Mairaba mamaido laisada haipet laisilaga mamitu lauthori. Si romance tawba natradi kedoriba. Adumna mairaba na mamaida hit naksilakpado laisadi tarau mamit anido thakna yenglai. Laisagi masak ubada mairaba tapna noklaga mamai leithokre. Anino ngaihakti tumin leilei. Asumna laisagna ngaihak leibasida mairaba wakhaldo intharak lawai ningi. Saramba mathak pumnamak swai mangkibagum khalli. Laisaso athingba pirudre. Ngasaidagi asumna leirakpase mairaba ningsar so tattana holli. Wakhal amana mahak leita 100 takpani. Adubu laisa matang chari ngisida wahanga mahangnilaktana mairaba bu kori. Yambo ay yambungda kinom tangena hangune laizang hak chak leblaga yambung se homsi kanano wahangda mairaba sor haipet thingi ma laisada wa loningde thazada basu tawde adubo malang mamadi mikuk khoding kai pai raga leibana pumna maksigi mapuni haiba ngamlamde laisagi thamoina taning liba pakhomdo piba bangahot koli mado tapna thadoklaga makut samduna puraklaga lei paring thari madugi manakta lei maphamda phamalli nupinduso mairabana tawrida karishu haide laisana haipet phammaga maso khurukhuda kunboi lakpoi tawraga makhut macha anido paisilai tapna haire homsida aina oiningmam oramsano masida nanga aigagi marakta chingma yaba leimta leite adunane kanadaba warida hina wakhalam singani matam khudimakta nangna harauna ahin ma wakhal amata khandana leibado dukha pami atopa laisa amagi saktam ai uningde mamono palaisa gi saktam dukha mo uningi mahaidu da laisa do sor takna hondorai pakhom ama fangmado magi pukningdadi chingnabagi hulama hakwalibani adobo pumnama oidunaso mikupsida mamon nok palaisagi saktamdo uhanai adubo ma wakhalnani khalli yambong
ꯑꯩ ꯑꯔꯦꯞꯄ ꯄꯥꯎꯈꯨꯝ ꯄꯥꯝꯃꯤ꯫ ꯌꯥꯝꯕꯨꯡ ꯂꯨꯍꯣꯡꯁꯤꯒꯤ ꯃꯄꯨ ꯍꯥꯏꯕꯗꯣ ꯑꯣꯏꯔꯝꯂꯕꯗꯤ ꯏꯐꯝꯗ ꯁꯤꯟꯅꯔꯝꯕ ꯄꯣꯠꯁꯛꯁꯦ ꯅꯐꯝꯗ ꯑꯃꯨꯛ ꯁꯤꯟꯅꯖꯒꯦ ꯈꯟꯕꯅꯤ꯫ ꯑꯩꯒꯤ ꯊꯃꯣꯏꯅ ꯍꯥꯏꯔꯤ ꯄꯣꯠꯁꯛ ꯑꯁꯤꯒꯤ ꯑꯁꯦꯡꯕ ꯃꯄꯨꯗꯤ ꯌꯥꯝꯕꯨꯡꯅꯤ ꯍꯥꯏꯅ꯫ ꯑꯗꯨꯒ ꯋꯥꯈꯜꯁꯤꯅ ꯑꯃꯨꯛ ꯊꯃꯣꯏ ꯃꯥꯕꯨ ꯆꯩꯔꯛꯏ꯫ ꯃꯁꯥ ꯈꯪꯅ ꯅꯨꯡꯁꯤꯕ ꯄꯤꯊꯣꯛꯄ ꯉꯝꯕ ꯊꯃꯣꯏꯅ ꯀꯔꯤ ꯈꯪꯉꯤ ꯍꯥꯏꯗꯅ꯫ ꯂꯥꯏꯖ ꯅꯣꯛꯃꯤ ꯅꯣꯛꯃꯤ ꯌꯦꯡꯂꯤꯕꯗꯣ ꯃꯤꯅꯣꯛꯇꯣ ꯑꯆꯝꯕ ꯃꯤꯅꯣꯛ ꯅꯠꯇ꯭ꯔꯦ ꯍꯥꯏꯕ ꯈꯪꯉꯤ꯫ ꯑꯗꯨꯕꯨ ꯀꯩꯁꯨ ꯈꯟꯗꯕ ꯁꯥꯔꯒ ꯂꯛꯅꯔꯛꯏ꯫ ꯀꯩꯒꯤꯅꯣ ꯑꯗꯨꯛ ꯃꯟꯅ ꯌꯦꯡꯉꯤꯗꯨꯕꯣ? ꯅꯃꯤꯠ ꯑꯔꯥꯎꯕ ꯑꯅꯤꯗꯣ ꯃꯈꯥ ꯇꯥꯔꯛꯀꯗꯧꯔꯤ꯫ ꯂꯥꯏꯖꯁꯨ ꯒ꯭ꯌꯥꯟ ꯃꯥꯡꯕꯗꯤ ꯅꯠꯇꯕꯅ ꯈꯜꯂꯝꯕ ꯋꯥꯈꯜꯗꯨ ꯇꯣꯛꯂꯒ ꯅꯣꯛꯂꯛꯏ꯫ ꯀꯔꯤꯒꯨꯝꯕ ꯑꯃ ꯅꯤꯡꯁꯤꯡꯂꯛꯇꯨꯅ ꯅꯣꯛꯂꯝꯕꯗꯨ ꯆꯞ ꯂꯦꯞꯄꯤ꯫ ꯑꯌꯥ ꯌꯥꯝꯕꯣ! ꯃꯩꯔꯥꯕ ꯉꯛꯂꯞꯅ ꯀꯩꯗꯧꯔꯒꯦ? ꯑꯩꯗꯤ ꯉꯁꯥꯏꯈꯩ ꯀꯥꯎꯔꯨꯔꯦ꯫ ꯌꯥꯝꯕꯨꯡꯁꯤꯗ ꯂꯩꯔꯝꯃꯨꯀꯣ, ꯑꯗꯨꯝ ꯂꯩꯔꯝꯃꯨꯀꯣ, ꯑꯩ ꯂꯥꯛꯇ꯭ꯔꯤꯐꯥꯎ ꯆꯠꯂꯝꯕ ꯌꯥꯔꯣꯏ꯫ ꯁꯤ ꯍꯥꯏꯔꯒ ꯐꯣꯛ ꯍꯧꯒꯠꯂꯛꯇꯨꯅ ꯃꯥꯏꯀꯩ ꯑꯃꯔꯣꯝꯗ ꯆꯦꯟꯈ꯭ꯔꯦ꯫ ꯃꯩꯔꯥꯕꯁꯨ ꯐꯝꯂꯝꯕꯗꯒꯤ ꯍꯧꯒꯠꯂꯛꯂꯒ ꯂꯥꯏꯖꯅ ꯆꯦꯟꯈꯤꯕꯗꯣ ꯀꯔꯤꯅꯣ ꯈꯟꯗꯨꯅ ꯌꯦꯡꯍꯧꯔꯤ꯫ ꯉꯥꯏꯍꯥꯛꯀꯤ ꯃꯇꯨꯡ ꯂꯥꯏꯖ ꯃꯈꯨꯠꯇ ꯈꯥꯎ ꯑꯃ ꯄꯥꯏꯔꯒ ꯍꯥꯊꯨ ꯍꯥꯊꯨ ꯆꯦꯟꯁꯤꯜꯂꯛꯏ꯫ ꯑꯗꯨꯒ ꯋꯥꯡꯕꯒꯤ ꯁꯣꯔ ꯊꯕꯦꯠ ꯊꯕꯦꯠ ꯍꯣꯜꯂꯒ ꯈꯥꯎꯗꯣ ꯃꯩꯔꯥꯕꯗ ꯄꯤꯔꯛꯏ꯫ ꯁꯦ! ꯃꯩꯔꯥꯕ ꯈꯥꯎꯗꯨꯗ ꯌꯦꯡꯂꯒ ꯀꯩꯅꯣ ꯁꯤꯕꯣ? ꯂꯥꯏꯖ ꯃꯩꯔꯥꯕꯒꯤ ꯃꯈꯨꯠꯇꯣ ꯂꯧꯔꯒ ꯈꯥꯎꯗꯣ ꯄꯥꯏꯍꯜꯂꯤ꯫ ꯑꯗꯨꯒ ꯅꯣꯛꯃꯤ ꯅꯣꯛꯃꯤ ꯍꯥꯏꯔꯛꯏ꯫ ꯈꯨꯗꯩꯅꯦ ꯌꯥꯝꯕꯨꯡꯒꯤ꯫ ꯋꯥꯍꯩꯗꯨꯗ ꯃꯩꯔꯥꯕ ꯂꯥꯏꯖꯕꯨ ꯌꯦꯡꯂꯒ ꯈꯥꯎꯗꯣ ꯄ꯭ꯔꯞ ꯄ꯭ꯔꯞ ꯍꯥꯡꯗꯣꯛꯂꯒ ꯌꯦꯡꯉꯤ꯫ ꯈꯨꯗꯩ ꯑꯁꯪꯕ ꯑꯔꯥꯡꯕꯗꯣ ꯌꯦꯡꯕꯗ ꯑꯣꯟꯊꯣꯛꯅ ꯐꯖꯈ꯭ꯔꯦ꯫ ꯈꯨꯗꯩꯗꯨꯗ ꯍꯥꯏꯐꯦꯠ ꯌꯦꯡꯂꯒ ꯂꯥꯏꯖꯗ ꯑꯃꯨꯛ ꯌꯦꯡꯂꯛꯏ꯫ ꯂꯥꯏꯖꯅ ꯉꯔꯥꯡ ꯑꯍꯤꯡ ꯇꯨꯝꯗꯈꯩ ꯁꯥꯔꯤꯅꯤ꯫ ꯉꯁꯤꯁꯨ ꯍꯣꯝꯗ ꯂꯥꯛꯄ ꯊꯦꯡꯉꯤꯁꯦ ꯑꯗꯨ ꯂꯣꯏꯁꯤꯟꯅꯕ ꯍꯣꯠꯅꯕꯗꯅꯤ꯫ ꯌꯥꯝꯕꯨꯡ ꯅꯪꯅ ꯂꯩꯕꯤꯕ ꯂꯪꯗꯨꯅ ꯁꯥꯕꯅꯤ꯫ ꯑꯍꯥꯟꯕꯁꯤꯗꯤ ꯂꯪ ꯂꯩꯕꯤꯕꯒꯤ ꯌꯥꯝꯕꯨꯡꯗ ꯒꯤꯐ ꯇꯧꯕ꯫ ꯃꯇꯤꯛ ꯆꯥꯗꯦꯅ ꯅꯣꯛꯅꯔꯛꯀꯅꯨꯀꯣ꯫ ꯏꯆꯝ ꯆꯝꯕ ꯃꯇꯧꯁꯤꯗ ꯅꯨꯡꯁꯤꯕ ꯐꯥꯎꯔꯣꯏꯗꯕ ꯀꯅꯥꯅꯣ? ꯂꯥꯏꯖꯕꯨ ꯅꯣꯛꯃꯤ ꯅꯣꯛꯃꯤ ꯌꯦꯡꯂꯝꯕꯗꯒꯤ ꯈꯨꯗꯩꯗꯨ ꯄꯥꯏꯅ ꯄꯥꯏꯅ ꯇꯞꯅ ꯆꯪꯁꯤꯜꯂꯛꯂꯒ ꯃꯊꯥꯗ ꯀꯣꯟꯁꯤꯜꯂꯤ꯫ ꯑꯗꯨꯒ ꯇꯞꯅ ꯑꯃꯗꯤ ꯌꯥꯝꯅ ꯅꯨꯡꯁꯤꯅ ꯍꯥꯏꯔꯛꯏ꯫ ꯀꯩꯗꯧꯋꯤ ꯃꯇꯤꯛ ꯆꯥꯗꯕꯅꯣ? ꯅꯪꯅꯕꯨ ꯄꯤꯔꯗꯤ ꯃꯃꯜ ꯂꯩꯇꯦ꯫ ꯅꯪꯅꯕꯨ ꯄꯤꯔꯕ ꯈꯣꯡꯅ ꯅꯦꯠꯅꯔꯤꯕ ꯎꯐꯨꯜꯁꯤꯐꯥꯎ ꯏꯐꯝꯗꯗꯤ ꯁꯅꯥꯅꯤ꯫ ꯅꯪꯅ ꯑꯍꯤꯡ ꯇꯨꯝꯗꯅ ꯁꯥꯖꯕ ꯈꯨꯗꯩꯁꯦ ꯑꯩꯅ ꯈ꯭ꯋꯥꯏꯗꯒꯤ ꯊꯋꯥꯏꯅ ꯇꯥꯕ ꯄꯣꯠꯁꯛ ꯑꯃꯁꯨ ꯑꯣꯏꯔꯤ꯫ ꯂꯥꯏꯖꯅꯕꯨ ꯇꯧꯔꯗꯤ ꯃꯩꯔꯥꯕꯅ ꯄꯥꯝꯗ꯭ꯔꯁꯨ ꯄꯥꯝꯃꯤ, ꯅꯨꯡꯁꯤꯗ꯭ꯔꯁꯨ ꯅꯨꯡꯁꯤ, ꯆꯥꯅꯤꯡꯗ꯭ꯔꯁꯨ ꯆꯥꯅꯤꯡꯉꯤ, ꯌꯦꯡꯅꯤꯡꯗ꯭ꯔꯁꯨ ꯌꯦꯡꯅꯤꯡꯕ ꯐꯥꯎꯍꯜꯂꯤ꯫ ꯈꯨꯠꯀꯟ ꯄꯥꯡꯒꯟꯕꯗ ꯃꯄꯥ ꯂꯩꯇ꯭ꯔꯕ ꯀꯌꯥꯅ ꯏꯈꯣꯡꯗ ꯇꯨꯔꯤꯕ ꯃꯥꯐꯤꯌꯥ ꯕꯣꯁ ꯑꯩꯁꯦ ꯉꯁꯤꯗꯤ ꯂꯥꯏꯖꯒꯤ ꯈꯣꯡꯗ ꯑꯃꯨꯛ ꯇꯨꯔꯔꯤ꯫ ꯅꯣꯛꯃꯤ ꯅꯣꯛꯃꯤ ꯇꯥꯔꯝꯕ ꯃꯩꯔꯥꯕꯒꯤ ꯋꯥꯍꯩꯁꯤꯡ ꯑꯗꯣ ꯂꯣꯏꯁꯤꯜꯂꯛꯄꯒꯤ ꯄꯔꯦꯡꯗ ꯂꯥꯏꯖꯗꯣ ꯈꯪꯄ꯭ꯔꯦꯛ ꯈꯪꯅ ꯃꯁꯥꯗꯣ ꯃꯩꯔꯥꯕꯗꯒꯤ ꯍꯟꯗꯣꯛꯏ꯫ ꯑꯗꯨꯒ ꯃꯩꯔꯥꯕꯕꯨ ꯉꯛꯅ ꯌꯦꯡꯂꯛꯏ꯫ ꯅꯨꯄꯥꯗꯨꯁꯨ ꯃꯆꯤꯟꯗꯒꯤ ꯁꯣꯏꯗꯅ ꯊꯣꯛꯈꯤꯕ ꯋꯥꯍꯩꯗꯣ ꯍꯧꯖꯤꯛꯇ ꯒ꯭ꯌꯥꯟ ꯇꯥꯔꯛꯏ꯫ ꯑꯗꯨꯕꯨ ꯄꯥꯈꯠꯄ ꯍꯩꯇꯕ ꯅꯨꯄꯥꯗꯣ ꯂꯥꯏꯖꯒꯤ ꯃꯤꯠꯌꯦꯡꯗꯨꯗ ꯄꯥꯈꯠꯂꯛꯏ꯫ ꯇꯧꯐꯝ ꯈꯪꯗ ꯃꯈꯨꯠꯅ ꯂꯨꯃꯥꯡꯒꯤ ꯁꯝꯗꯣ ꯄꯥꯏꯕꯩ ꯅꯥꯟꯕꯩ ꯇꯧꯔꯒ ꯍꯥꯏꯔꯛꯏ꯫ ꯒꯦꯝꯒꯤ ꯋꯥꯅꯤꯗ, ꯃꯥꯐꯤꯌꯥ ꯒꯦꯝꯗꯣ꯫ ꯂꯥꯏꯖꯁꯨ ꯍꯧꯖꯤꯛꯇꯗ ꯅꯣꯛꯂꯛꯏ꯫ ꯑꯗꯨꯒ ꯃꯩꯔꯥꯕꯒꯤ ꯂꯦꯝꯖꯨꯝꯗ ꯃꯈꯨꯠ ꯃꯆꯥꯗꯨꯅ ꯁꯦꯠ ꯂꯥꯎ ꯊꯥꯔꯛꯏ꯫ ꯃꯥꯐꯤꯌꯥ ꯕꯣꯁ ꯀꯥꯏꯅ ꯃꯤꯍꯨꯜꯒꯁꯦ ꯌꯧꯔꯨꯔꯦ꯫ ꯁꯤ ꯍꯥꯏꯗꯅ ꯅꯣꯛꯏ꯫ ꯃꯩꯔꯥꯕꯁꯨ ꯌꯥꯝꯅ ꯋꯥꯅ ꯂꯥꯏꯖꯗ ꯌꯦꯡꯂꯒ ꯅꯣꯛꯁꯤꯟꯅꯩ꯫ ꯃꯊꯪꯒꯤ ꯅꯨꯃꯤꯠꯅꯤ꯫ ꯉꯁꯤꯗꯤ ꯂꯥꯏꯖꯗꯣ ꯍꯣꯝꯗ ꯆꯠꯇꯦ꯫ ꯃꯄꯥꯡ ꯆꯥꯟꯅꯕꯤꯗꯨꯒ ꯃꯈꯨꯠꯇ ꯊꯥꯡ ꯁꯣꯔꯤ ꯃꯆꯥ ꯑꯃꯃꯝ ꯄꯥꯏꯔꯒ ꯏꯁꯤꯡ ꯊꯨꯝꯂꯨꯔꯒ ꯀꯪꯊꯈꯤꯕꯒꯤ ꯂꯩꯈꯣꯝꯒ ꯈꯨ ꯌꯧꯔꯕ ꯂꯧꯕꯨꯛꯇꯨꯗ ꯊꯔꯣꯏ ꯈꯨꯜꯂꯤ꯫ ꯅꯨꯃꯤꯠꯀꯤ ꯃꯉꯥꯜꯕꯨ ꯈꯪꯍꯧꯗ ꯍꯧꯔꯛꯄ ꯅꯣꯡꯒꯤ ꯃꯄꯩꯅ ꯀꯨꯞꯁꯤꯟꯈꯤꯕꯅ ꯅꯣꯡ ꯃꯪꯂꯤ ꯃꯪꯂꯤ ꯇꯧꯕ, ꯏꯪꯁꯨ ꯏꯪꯗꯕ, ꯁꯥꯁꯨ ꯁꯥꯗꯕ ꯌꯥꯝꯅ ꯅꯨꯡꯉꯥꯏꯕ ꯋꯦꯗꯔꯅꯤ꯫ ꯑꯅꯤꯗꯨ ꯊꯔꯣꯏ ꯈꯨꯟꯅ ꯈꯨꯟꯅ ꯋꯥꯔꯤ ꯁꯥꯔꯤ꯫ ꯅꯍꯥꯟ ꯒꯥꯔꯤ ꯃꯃꯥꯡꯗ ꯇꯨꯁꯤꯟꯕꯒꯤ ꯋꯥꯔꯤꯗꯨ ꯇꯝꯂꯒ ꯄꯨꯂꯞꯅ ꯅꯣꯛꯃꯤꯟꯅꯔꯤ꯫ ꯃꯣꯅꯥꯅ ꯅꯣꯛꯂꯒ ꯅꯠꯇꯦ ꯅꯪꯕꯨ ꯌꯥꯝꯕꯨꯡꯗꯨꯗꯤ ꯊꯝꯕꯨ ꯊꯝꯈ꯭ꯔꯣ, ꯃꯤꯗꯨꯅ ꯀꯩ ꯈꯜꯂꯝꯗꯣꯏꯅꯣ ꯍꯥꯏꯕ꯫ ꯂꯥꯏꯖꯁꯨ ꯅꯣꯛꯂꯛꯏ꯫ ꯈꯪꯗꯦ ꯏꯕꯦꯝꯃ, ꯃꯁꯛꯁꯨ ꯈꯪꯅꯗꯕ ꯅꯨꯄꯥꯗꯨꯗ ꯑꯩꯅ ꯇꯧꯔꯤꯗꯣ ꯀꯣꯟꯅ ꯅꯤꯡꯁꯤꯡꯂꯒ ꯑꯩ ꯏꯀꯥꯏꯕꯅ ꯂꯣꯏꯔꯕꯅꯤ꯫ ꯉꯥꯏꯍꯥꯛꯇꯪꯗꯨꯗ ꯁꯥꯎꯅꯤꯡꯕꯣꯏ ꯀꯩꯕꯣꯏ ꯌꯥꯝꯕꯨꯡꯒꯤ ꯃꯃꯥꯡꯗꯨꯗꯅꯦ ꯊꯑꯣꯏꯅ ꯇꯧꯔꯨꯕꯅꯤ꯫ ꯅꯨꯄꯥꯗꯣ ꯌꯥꯝ ꯅꯣꯛꯅꯤꯡꯉꯦ ꯍꯥꯏꯕ, ꯏꯄꯪꯒ ꯄꯪꯕ ꯃꯥꯜꯂꯒ꯫ ꯔꯣꯀꯤꯒꯤ ꯃꯁꯛ ꯅꯤꯡꯁꯤꯡꯂꯒ ꯑꯃꯨꯛꯁꯨ ꯅꯣꯛꯏ꯫ ꯅꯪꯅꯗꯤ ꯁꯣꯝꯗ ꯅꯥꯈ꯭ꯌꯥꯠꯀꯗꯣ ꯁꯦꯒꯥꯏꯈꯩ ꯅꯣꯛꯏꯕ,
ꯑꯗꯣ ꯃꯤꯅꯗꯤ ꯅꯪꯁꯦ ꯉꯥꯎꯔꯕ꯭ꯔꯅ ꯈꯜꯂꯝꯗꯣꯏꯅꯤ. ꯈꯜꯂꯝꯃꯣꯏꯍꯦ. ꯏꯆꯝ ꯆꯝꯖꯕ ꯃꯤ ꯃꯥꯜꯂꯤ. ꯃꯃꯤꯠꯀꯗꯣ ꯂꯥꯛꯊꯣꯛꯑꯒ ꯃꯥꯅ ꯇꯧꯕ ꯁꯞꯇ꯭ꯔꯗꯣ ꯎꯔꯗꯤ ꯅꯪꯁꯨ ꯅꯣꯛꯀꯅꯤꯕꯣ. ꯃꯁꯛ ꯌꯥꯝ ꯐꯖꯩ ꯍꯥꯏꯗꯥꯏꯅꯦ ꯅꯪꯕꯣ? ꯈꯨꯐꯖ ꯑꯃ ꯇꯧꯏ. ꯃꯣꯅꯥ ꯅꯣꯛꯂꯒ ꯁꯦꯁ ꯀꯩꯅꯣ ꯅꯨꯄꯤꯁꯤꯕꯣ? ꯄꯨꯟꯁꯤꯗ ꯍꯥꯏꯗ꯭ꯔꯤꯕ ꯋꯥꯒ ꯌꯥꯝ ꯍꯥꯏꯔꯛꯏꯁꯤꯕꯨ. ꯗꯝꯕ꯭ꯂꯤꯡ ꯆꯠꯀꯦ ꯈꯜꯂꯤꯔꯣ? ꯅꯆꯤꯟꯗꯨꯅ ꯃꯤ ꯑꯝꯇ ꯐꯖꯩ ꯀꯧꯕ ꯍꯥꯏꯗ꯭ꯔꯤꯕ ꯅꯪꯅ ꯅꯍꯥꯟꯗ ꯊꯦꯡꯅꯕ ꯅꯨꯄꯥꯗꯣ ꯐꯖꯩ ꯍꯥꯏꯔꯤꯁꯦ ꯑꯩ ꯆꯤꯡꯅꯩꯀꯣ. ꯂꯥꯏꯖꯗꯣ ꯇꯞꯅ ꯅꯣꯛꯂꯛꯏ. ꯑꯩꯅ ꯐꯖꯩ ꯍꯥꯏꯕꯁꯦ ꯃꯥꯅ ꯑꯍꯥꯟꯕ ꯅꯠꯇꯦꯗ. ꯐꯖꯕꯩꯕꯨ ꯐꯖꯩ ꯍꯥꯏꯕꯅꯤ. ꯑꯁꯦꯡꯕꯩꯅꯦ ꯅꯨꯄꯥꯗꯣ ꯌꯥꯝ ꯐꯖꯩ. ꯃꯃꯥꯏ ꯃꯃꯤꯠ ꯂꯣꯏꯅ ꯆꯨꯝꯃꯦ. ꯃꯅꯥꯇꯣꯟꯒꯗꯣ ꯑꯁꯦꯡꯕ ꯃꯥꯟꯗꯦꯉꯣ. ꯃꯥꯏ ꯃꯃꯥꯏꯗꯣ ꯑꯌꯦꯛꯄ ꯂꯥꯏ ꯃꯥꯜꯂꯦ. ꯑꯗꯨꯕꯨ ꯃꯥꯅ ꯐꯅ ꯐꯖꯔꯁꯨ ꯑꯩꯈꯣꯏ ꯌꯥꯝꯕꯨꯡꯗꯩꯗꯤ ꯍꯦꯟꯗꯧ ꯂꯩꯇꯦꯗ. ꯐꯖꯩ ꯍꯥꯏꯖꯕꯩ ꯋꯥꯅꯤ. ꯌꯥꯝꯕꯨꯡ ꯌꯦꯡꯅꯔꯗꯤ ꯅꯨꯄꯥꯗꯣ ꯃꯀꯣꯛꯇꯗꯤ ꯂꯥꯏꯔꯗꯅ ꯃꯤꯊꯤꯗꯐꯥꯎ ꯊꯝꯅꯤꯡꯗꯤ. ꯃꯣꯅꯥ ꯅꯣꯛꯂꯒ ꯁꯕꯥꯁ ꯁꯤ ꯃꯉꯥꯏꯗꯅ ꯄꯨꯟꯁꯤ ꯍꯥꯏꯁꯦ. ꯂꯥꯏꯐꯇ ꯖꯨꯔꯥꯒꯤ ꯋꯥꯔꯤ ꯇꯥꯕꯁꯤꯗꯤ ꯌꯥꯝ ꯅꯨꯡꯉꯥꯏꯖꯥꯠꯅꯤꯀꯣ. ꯃꯤꯒꯤ ꯇꯥꯕꯗ ꯀꯜꯂꯣ, ꯅꯪꯒꯤꯅ ꯁꯨꯋꯥꯏ ꯍꯥꯏꯗꯣꯔꯛꯀꯅꯨ. ꯃꯣꯟꯅ ꯁꯦꯡꯒꯥꯎ ꯂꯥꯛꯄꯤꯁꯤꯗꯤ. ꯃꯣꯅꯥꯗꯣ ꯅꯣꯛꯄ ꯆꯞ ꯂꯦꯞꯂꯒ ꯁꯦꯡꯒꯥꯎ ꯂꯥꯛꯇ꯭ꯔꯦ ꯏꯕꯦꯝꯃ. ꯃꯤꯅ ꯍꯥꯟꯅ ꯂꯥꯛꯈ꯭ꯔꯕ꯭ꯔꯥ ꯈꯪꯗꯦ. ꯂꯥꯏꯖ ꯒ꯭ꯌꯥꯟ ꯇꯥꯗ꯭ꯔꯗꯨꯅ ꯃꯣꯅꯥꯗ ꯌꯦꯡꯂꯛꯏ. ꯀꯩꯅꯣ ꯍꯥꯏꯁꯤꯕꯣ? ꯅꯍꯥꯟꯗꯩ ꯄꯥꯎ ꯐꯥꯎꯅꯗꯦ. ꯃꯦꯁꯦꯖꯁꯨ ꯊꯥꯔꯛꯇꯦ, ꯐꯣꯟꯁꯨ ꯇꯧꯔꯛꯇꯦ. ꯃꯣꯅꯥꯗ ꯅꯨꯡꯉꯥꯏꯇꯕꯒꯤ ꯁꯛꯐꯝ ꯑꯃ ꯍꯣꯡꯈꯤꯕꯗꯨꯗ ꯊꯦꯝꯖꯤꯜꯂꯛꯏ. ꯍꯟꯗꯛ ꯃꯔꯛꯁꯦ ꯍꯣꯝꯗ ꯊꯕꯛ ꯈꯔ ꯆꯤꯟꯕꯒꯤꯅꯤ. ꯑꯗꯨꯏ ꯑꯣꯏꯔꯝꯕꯁꯨ ꯌꯥꯏꯗ. ꯌꯥꯝ ꯍꯦꯟꯅ ꯈꯟꯖꯤꯜꯂꯨꯅꯨ. ꯋꯥꯍꯩꯗꯨꯗ ꯃꯣꯅꯥꯗꯣ ꯈꯨꯝꯃꯛꯇ꯭ꯔꯦ. ꯑꯗꯨꯒꯤ ꯃꯍꯨꯠ ꯇꯧꯔꯝꯂꯤꯕ ꯊꯕꯛꯇꯣ ꯂꯦꯞꯂꯒ ꯍꯥꯏꯔꯛꯏ. ꯀꯥꯔꯁꯤꯔꯥ? ꯐꯅꯌꯥꯝꯗꯤ ꯈꯨꯜꯂꯦ. ꯍꯣꯏ ꯀꯥꯔꯁꯤ ꯂꯥꯛꯑꯣ. ꯂꯩꯈꯣꯝꯅ ꯈꯣꯡꯒꯁꯦ ꯊꯥꯡꯕ ꯉꯝꯗ꯭ꯔꯦ. ꯍꯣꯏ ꯍꯥꯏꯗꯨꯅ ꯑꯅꯤꯗꯣ ꯀꯥꯔꯛꯂꯦ. ꯂꯤꯌꯣꯒꯤ ꯋꯥꯔꯤ ꯄꯜꯂꯛꯄꯗ ꯉꯥꯏꯍꯥꯛ ꯅꯨꯡꯉꯥꯏꯔꯨꯗ꯭ꯔꯕꯁꯨ ꯊꯕꯛ ꯆꯤꯟꯕ ꯃꯤꯅꯤ ꯈꯪꯕꯅ ꯃꯣꯅꯥꯗꯣ ꯍꯦꯟꯅ ꯁꯥꯎꯅꯤꯡꯕ ꯇꯧꯔꯨꯗꯦ. ꯑꯅꯤꯗꯣ ꯃꯈꯨꯠ ꯀꯣꯟꯁꯤꯟꯅꯔꯒ ꯂꯝꯕꯤ ꯃꯇꯥꯏꯗꯨꯗ ꯃꯍꯧꯁꯥꯒꯨꯝ ꯅꯣꯛ ꯅꯣꯛꯇꯅ ꯋꯥꯔꯤ ꯁꯥꯔꯒ ꯆꯠꯂꯤ. ꯃꯣꯅꯥꯗꯤ ꯂꯩꯈꯣꯝ ꯇꯩꯔꯁꯨ ꯈꯨꯕꯣꯝ ꯐꯥꯎꯗꯅꯤ. ꯑꯗꯨꯕꯨ ꯂꯥꯏꯖꯗꯤ ꯁꯦꯠꯂꯤꯕ ꯐꯅꯦꯛꯇꯨꯗꯒꯤ ꯍꯦꯟꯗꯣꯛꯂꯒ ꯂꯤꯠꯂꯤꯕ ꯐꯨꯔꯤꯠꯇꯨꯗ ꯐꯥꯎ ꯃꯆꯤ ꯃꯆꯤ ꯂꯩꯈꯣꯝ ꯇꯩꯔꯦ. ꯄꯥꯛꯂꯕ ꯂꯧꯕꯨꯛꯁꯤꯡꯅ ꯅꯥꯀꯟꯗ ꯂꯩꯔꯒ ꯃꯁꯥ ꯅꯥꯟꯅ ꯂꯩꯔꯤꯕ ꯁꯣꯔꯣꯛꯇꯨꯗ ꯑꯅꯤꯗꯨ ꯅꯣꯛ ꯅꯣꯛꯇꯅ ꯆꯠꯂꯤ. ꯑꯗꯨꯕꯨ ꯈꯪꯍꯧꯗꯦ ꯀꯗꯣꯝꯗꯒꯤꯅꯣ ꯒꯥꯔꯤ ꯑꯃ ꯊꯧꯖꯤꯜꯂꯛꯂꯒ ꯃꯈꯣꯏꯒꯤ ꯃꯥꯡꯗ ꯁꯠ ꯈꯥꯝꯖꯤꯜꯂꯛꯏ. ꯑꯅꯤꯗꯣ ꯈꯪꯄ꯭ꯔꯦ ꯈꯪꯉꯤ. ꯅꯣꯛꯂꯝꯕꯗꯨ ꯆꯞ ꯂꯦꯞꯂꯒ ꯒꯥꯔꯤꯗꯨꯗ ꯌꯦꯡꯂꯛꯏ. ꯈꯨꯗꯛꯇ ꯅꯨꯄꯥ ꯑꯅꯤ ꯀꯨꯝꯊꯔꯛꯂꯒ ꯃꯈꯣꯏꯒꯤ ꯅꯥꯛꯇ ꯆꯪꯂꯛꯏ. ꯃꯤꯠꯌꯦꯡꯗꯣ ꯃꯣꯅꯥꯗ ꯅꯠꯇꯦ, ꯂꯥꯏꯖꯗ ꯌꯦꯡꯂꯛꯄ ꯃꯤꯠꯌꯦꯡꯅꯤ. ꯅꯨꯄꯥ ꯑꯃ ꯆꯪꯁꯤꯜꯂꯛꯂꯒ ꯂꯥꯏꯖ ꯒꯥꯔꯤ ꯀꯥꯔꯣ, ꯋꯥꯔꯤ ꯈꯔ ꯁꯥꯔꯨꯁꯦ. ꯋꯥꯍꯩꯗꯨꯗ ꯑꯅꯤꯗꯣ ꯉꯛꯂꯦ. ꯑꯗꯨꯕꯨ ꯂꯥꯏꯖꯗꯤ ꯕ꯭ꯔꯪ ꯁꯥꯎꯒꯠꯂꯛꯏ. ꯀꯩꯅꯣ ꯍꯥꯏꯔꯤꯗꯨꯕꯣ? ꯃꯊꯣꯡ ꯃꯔꯝ ꯈꯪꯗꯅ ꯒꯥꯔꯤ ꯀꯥꯎꯒ ꯍꯥꯏꯕꯤꯔꯤꯁꯤꯕꯨ ꯁꯣꯝꯕꯨ ꯉꯥꯎꯕ꯭ꯔꯣ? ꯅꯨꯄꯥꯗꯨꯅ ꯑꯍꯦꯟꯕ ꯇꯧꯔꯛꯑꯗꯤ ꯀꯌꯥ ꯅꯨꯡꯉꯥꯏꯔꯣꯏ. ꯐꯖꯅ ꯍꯥꯏꯔꯤꯉꯩꯁꯤꯗꯀꯣ. ꯅꯥꯀꯟꯗ ꯂꯦꯞꯂꯝꯕ ꯃꯣꯅꯥꯗꯣ ꯂꯥꯏꯖꯒꯤ ꯃꯃꯥꯡ ꯍꯥꯏꯐꯦꯠ ꯆꯈꯠꯂꯒ ꯁꯥꯎꯅ ꯍꯥꯏꯔꯛꯏ. ꯅꯣꯏ ꯀꯩꯗꯧ ꯉꯝꯗꯣꯏꯕ? ꯐꯖꯅ ꯍꯥꯏꯔꯤꯁꯤꯗ ꯌꯥꯎ ꯀꯥꯏꯅ. ꯈꯨꯠꯇ ꯄꯥꯏꯔꯤꯁꯦ ꯊꯥꯡꯅꯤ. ꯅꯃꯥꯏꯗꯨꯗ ꯃꯊꯣꯡ ꯃꯔꯝ ꯈꯪꯗꯅ ꯊꯤꯟꯖꯜꯂꯛꯀꯅꯤ. ꯆꯠꯂꯣ ꯁ꯭ꯋꯥꯏꯗ. ꯅꯨꯄꯥꯁꯤꯡꯗꯨ ꯌꯦꯡꯁꯤꯜꯂꯨꯗꯕꯅꯤ ꯍꯧꯖꯤꯛꯇꯨꯗ ꯎꯔꯛꯏ. ꯅꯨꯄꯤ ꯑꯅꯤꯗꯨꯒꯤ ꯃꯈꯨꯠꯇ ꯄꯥꯏꯔꯤꯕ ꯊꯥꯡꯗꯣ. ꯃꯗꯨ ꯎꯕꯗ ꯃꯈꯣꯏ ꯃꯁꯦꯟ ꯃꯃꯤꯠꯇꯣ ꯐꯠ ꯌꯦꯡꯅꯩ. ꯊꯥꯡ ꯁꯣꯔꯤꯗꯨ ꯈꯨꯠꯂꯥꯏ ꯃꯈꯜ ꯑꯃꯅꯤ. ꯃꯗꯨꯅ ꯊꯤꯜꯂꯕꯗꯤ ꯃꯈꯣꯏ ꯆꯩꯅꯥ ꯐꯥꯎꯒꯅꯤ ꯈꯜꯂꯤ. ꯑꯗꯨꯕꯨ ꯇꯥꯟꯖꯥꯁꯤꯗꯤ ꯆꯞ ꯆꯥꯔꯦ. ꯑꯅꯛꯄꯗ ꯃꯤ ꯂꯩꯕ ꯀꯅꯥꯁꯨ ꯎꯗꯦ. ꯅꯨꯄꯥ ꯑꯃꯅ ꯅꯝꯗꯅ ꯄꯨꯈ꯭ꯔꯁꯦ ꯍꯥꯏꯕꯒꯤ ꯏꯪꯒꯤꯠ ꯇꯧꯔꯛꯏ. ꯈꯨꯗꯛꯇꯨꯕ ꯅꯨꯄꯥ ꯑꯃ ꯄ꯭ꯔꯕꯞ ꯆꯪꯁꯤꯜꯂꯛꯂꯒ ꯌꯦꯞꯂꯝꯕ ꯅꯣꯡꯃꯩꯗꯨ ꯁꯠꯇꯣꯛꯂꯒ ꯂꯥꯏꯖ ꯇꯝꯅ ꯆꯪꯁꯤꯜꯂꯛꯂꯒ ꯈꯨꯗꯥꯡꯗꯣ ꯐꯥꯒꯤ ꯇꯧꯏ. ꯃꯣꯅꯥꯁꯨ ꯄꯥꯈꯠꯅ ꯂꯥꯝꯃꯛꯏ. ꯑꯗꯨꯒ ꯂꯥꯏꯖꯁꯨ ꯅꯨꯄꯥꯗꯨꯅ ꯁꯣꯛꯇꯅꯕ ꯇꯨꯡ ꯈꯪꯍꯟꯍꯜꯂꯤ. ꯑꯗꯨꯕꯨ ꯀꯅꯥꯒꯨꯝꯕ ꯑꯃꯅ ꯃꯁꯥꯗꯨ ꯊꯦꯡꯖꯤꯜꯂꯤ. ꯃꯤꯀꯨꯞꯇꯣ ꯄꯥꯈꯠꯄ ꯈꯪꯕ ꯑꯀꯤꯕ ꯄꯨꯝꯅꯃꯛ ꯌꯣꯡꯈꯤꯕꯅ ꯂꯥꯏꯖ ꯇꯨꯒꯦ ꯇꯧꯔꯤ. ꯃꯅꯤꯡꯗ ꯂꯦꯞꯂꯝꯕ ꯅꯨꯄꯥꯗꯨꯁꯨ ꯁꯠ ꯉꯥꯛꯈ꯭ꯔꯦ. ꯑꯗꯨꯒ ꯄꯥꯈꯠꯅ ꯀꯧꯔꯛꯏ. ꯂꯥꯏꯖ. ꯂꯥꯏꯖ ꯅꯨꯄꯥꯗꯨ ꯎꯕꯗ ꯑꯉꯛꯄ ꯃꯤꯠꯌꯦꯡ ꯑꯃ ꯌꯦꯡꯂꯛꯏ. ꯅꯨꯄꯥꯗꯨꯁꯨ ꯂꯥꯏꯖꯗ ꯄꯥꯈꯠꯅ ꯌꯦꯡꯉꯤ. ꯑꯗꯨꯒ ꯊꯪꯅꯕ ꯃꯤꯀꯨꯞꯇ ꯅꯨꯄꯥꯁꯤꯡꯗꯨꯗ ꯌꯦꯡꯂꯛꯏ. ꯃꯤꯠꯌꯦꯡꯗꯣ ꯑꯆꯝꯕ ꯃꯤꯠꯌꯦꯡ ꯅꯠꯇꯦ. ꯔꯣꯀꯤꯒꯤ ꯃꯁꯛ ꯎꯕꯗ ꯅꯨꯄꯥꯁꯤꯡꯗꯨ ꯁ꯭ꯋꯥꯏ ꯂꯥꯎꯏ. ꯔꯣꯀꯤꯁꯨ ꯀꯅꯥ ꯎꯍꯟꯗ ꯃꯤꯠꯌꯦꯡ ꯑꯃꯅ ꯅꯨꯄꯥꯁꯤꯡꯗꯨꯗ ꯆꯠꯈ꯭ꯔꯣ ꯍꯥꯏꯅ ꯏꯪꯒꯤꯠ ꯇꯧꯔꯛꯏ. ꯃꯈꯣꯏ ꯃꯁꯦꯟ ꯍꯥꯏꯐꯦꯠ ꯌꯦꯡꯅꯔꯒ ꯅꯨꯄꯥꯁꯤꯡꯗꯣ ꯒꯥꯔꯤꯗ ꯃꯊꯪ ꯃꯊꯪ ꯀꯥꯈꯠꯅꯈ꯭ꯔꯦ. ꯑꯗꯨꯒ ꯌꯥꯝ ꯊꯨꯅꯃꯛ ꯃꯐꯝꯗꯨ ꯊꯥꯗꯣꯛꯈ꯭ꯔꯦ. ꯉꯥꯏꯍꯥꯛꯇꯪꯗꯤ ꯀꯨꯝꯍꯩꯗꯨꯗ ꯒ꯭ꯌꯥꯟ ꯉꯥꯎꯔꯨꯔꯕ ꯃꯣꯅꯥꯗꯣ ꯒ꯭ꯌꯥꯟ ꯂꯥꯛꯂꯒ ꯂꯥꯏꯖꯒꯤ ꯃꯅꯥꯛ ꯆꯦꯟꯁꯤꯜꯂꯛꯏ.
ꯑꯗꯨꯒ ꯔꯣꯀꯤꯒꯤ ꯃꯈꯨꯠꯅ ꯉꯥꯛꯂꯤꯕ ꯂꯥꯏꯁꯤꯕꯨ ꯃꯥꯅ ꯆꯤꯡꯁꯤꯜꯂꯒ ꯃꯈꯨꯠ ꯍꯥꯏꯐꯦꯠ ꯈꯣꯟꯁꯤꯜꯂꯤ. ꯂꯥꯏꯖꯥ, ꯅꯪ ꯀꯩꯁꯨ ꯇꯧꯗꯦꯀꯣ? ꯂꯥꯏꯖꯥꯁꯨ ꯇꯧꯗꯦ ꯍꯥꯏꯕꯕꯨ ꯃꯉꯛꯇꯨ ꯍꯥꯏꯔꯛꯏ. ꯔꯣꯀꯤ ꯂꯥꯏꯖꯥꯗ ꯑꯣꯟꯁꯤꯜꯂꯛꯂꯒ, ꯂꯥꯏꯖꯥ, ꯀꯃꯥꯏꯅ ꯇꯧꯔꯤꯅꯣ? ꯅꯨꯄꯥꯁꯤꯡꯗꯨ ꯅꯪꯒ ꯈꯪꯅꯕ꯭ꯔꯣ? ꯂꯥꯏꯖꯥ ꯇꯞꯅ, ꯈꯪꯗꯦ. ꯂꯝꯕꯤꯗ ꯆꯠꯂꯤꯉꯩꯗ ꯒꯥꯔꯤ ꯊꯧꯖꯤꯜꯂꯛꯂꯒ ꯒꯥꯔꯤꯗ ꯀꯥꯎ ꯍꯥꯏꯔꯛꯄꯅꯤ. ꯑꯅꯤꯗꯨ ꯈꯪꯅꯕꯒꯤ ꯃꯑꯣꯡ ꯑꯃ ꯇꯧꯕꯗꯨꯗ ꯃꯣꯅꯥꯗꯤ ꯍꯥꯏꯐꯦꯠ ꯉꯛꯏ. ꯑꯗꯨꯕꯨ ꯃꯥ ꯂꯥꯏꯖꯥꯗ ꯃꯈꯨꯠꯇꯨ ꯑꯣꯏꯅ ꯄꯥꯏꯁꯤꯟꯕꯤꯔꯛꯏ. ꯉꯁꯤꯒꯤ ꯃꯇꯧꯁꯤꯗ ꯂꯥꯏꯖꯥ ꯄꯥꯈꯠꯈ꯭ꯔꯦ. ꯄꯉꯥꯡꯗ ꯉꯥꯡꯂꯨꯕꯁꯨ ꯑꯁꯤꯒꯨꯝꯕ ꯍꯤꯡꯁꯥꯒꯤ ꯊꯕꯛꯁꯤ ꯂꯥꯏꯖꯥ ꯌꯥꯝꯅ ꯄꯥꯝꯖꯗꯦ. ꯃꯤꯅꯨꯡꯁꯤ ꯆꯥꯎꯕꯒꯤ ꯃꯇꯤꯛ ꯊꯃꯣꯏ ꯁꯅꯣꯒꯜꯂꯤ. ꯃꯥꯒꯤ ꯃꯥꯏꯊꯣꯡ ꯎꯕꯗ ꯔꯣꯀꯤꯁꯨ ꯈꯪꯍꯧꯗꯅ ꯅꯨꯡꯉꯥꯏꯇꯕ ꯐꯥꯎꯔꯛꯏ. ꯀꯩꯁꯨ ꯈꯜꯂꯨꯅꯨꯁꯦ, ꯃꯇꯨꯡꯗ ꯆꯦꯛꯁꯤꯜꯂꯣ. ꯃꯇꯝꯁꯦ ꯃꯤ ꯌꯥꯝ ꯐꯠꯅꯗ꯭ꯔꯕꯅꯤ. ꯂꯥꯏꯖꯥ ꯇꯞꯅ, ꯉꯁꯤ ꯗꯗꯥ ꯂꯥꯛꯑꯝꯗ꯭ꯔꯗꯤ. ꯋꯥꯍꯩ ꯈꯔꯁꯤ ꯍꯥꯏꯔꯒ ꯃꯍꯥꯛ ꯃꯈꯥ ꯇꯥꯕ ꯉꯝꯗ꯭ꯔꯦ. ꯃꯥꯒꯤ ꯃꯇꯧꯗꯣ ꯃꯣꯅꯥꯁꯨ ꯈꯪꯂꯗꯨꯅ ꯔꯣꯀꯤꯗ ꯑꯣꯟꯁꯤꯜꯂꯛꯏ. ꯂꯥꯏꯖꯥꯅ ꯗꯗꯥ ꯀꯧꯔꯕꯅꯤꯅ ꯑꯩꯅꯁꯨ ꯀꯧꯒꯦ. ꯗꯗꯥ ꯊꯦꯡꯅꯕ ꯌꯥꯝ ꯅꯨꯡꯉꯥꯏ. ꯉꯁꯤ ꯗꯗꯥꯅ ꯑꯩꯈꯣꯏꯕꯨ ꯈꯨꯗꯣꯡꯊꯤꯕ ꯑꯃꯗꯒꯤ ꯀꯟꯕꯤꯔꯤ. ꯃꯁꯤꯒꯤꯗꯃꯛ ꯍꯥꯏꯅꯤꯡꯉꯥꯏ ꯂꯩꯇꯅ ꯊꯥꯒꯠꯆꯔꯤ. ꯅꯣꯡꯃ ꯃꯇꯥꯡ ꯆꯥꯕ ꯑꯃꯗ ꯑꯃꯨꯛ ꯊꯦꯡꯅꯔꯁꯦ. ꯑꯗꯣ ꯉꯁꯤꯒꯤꯗꯤ ꯑꯩꯈꯣꯏ ꯑꯃꯨꯛ ꯆꯠꯈ꯭ꯔꯒꯦ. ꯂꯥꯏꯖꯥꯁꯦ ꯄꯣꯊꯥꯍꯜꯂꯨꯔꯒꯦ. ꯔꯣꯀꯤꯁꯨ ꯍꯣꯏ ꯍꯥꯏꯅ ꯃꯉꯛꯇꯨ ꯅꯣꯝꯃꯤ. ꯃꯣꯅꯥ ꯂꯥꯏꯖꯥꯗ ꯑꯣꯟꯁꯤꯜꯂꯒ, ꯆꯠꯂꯁꯦ. ꯂꯥꯏꯖꯥ ꯃꯉꯛꯇ ꯅꯣꯝꯂꯛꯏ. ꯔꯣꯀꯤꯕꯨ ꯍꯥꯏꯐꯦꯠ ꯌꯦꯡꯂꯝꯂꯒ ꯃꯣꯅꯥꯅ ꯃꯈꯨꯠ ꯁꯝꯂꯒ ꯆꯠꯈ꯭ꯔꯦ. ꯍꯟꯗꯛ ꯃꯔꯛ ꯑꯁꯨꯝꯅ ꯃꯇꯦꯛ ꯃꯇꯦꯛ ꯀꯤꯍꯟꯕꯒꯤ ꯃꯇꯧꯁꯤꯗ ꯂꯥꯏꯖꯥ ꯊꯧꯗꯣꯛ ꯃꯆꯥꯁꯤꯗ ꯀꯤꯕ ꯄꯣꯛꯂꯤ. ꯔꯣꯀꯤꯁꯨ ꯂꯥꯏꯖꯥꯒꯤ ꯃꯤꯠ ꯃꯥꯏꯀꯩ ꯌꯦꯡꯂꯒ ꯃꯔꯧ ꯂꯩꯅ ꯅꯣꯛꯃꯤ ꯅꯣꯛꯃꯤ ꯇꯧꯏ. ꯑꯗꯨꯕꯨ ꯊꯃꯣꯏꯒꯤ ꯃꯐꯝ ꯑꯃꯗ ꯅꯨꯡꯉꯥꯏꯇꯕꯒꯤ ꯃꯃꯤ ꯑꯃꯗꯤ ꯇꯥꯔꯤ. ꯁꯣꯝꯗꯅ ꯏꯗꯦꯟ, ꯍꯥꯔꯨꯇꯣ ꯑꯃꯗꯤ ꯃꯄꯥ ꯑꯠꯁꯨꯇꯣ ꯂꯟꯆ ꯂꯧꯔꯕ ꯃꯇꯨꯡ ꯍꯣꯇꯦꯜꯒꯤ ꯀꯥꯗꯨꯗ ꯄꯨꯂꯞꯅ ꯐꯝꯂꯒ ꯂꯩ. ꯃꯩꯔꯥꯕꯒꯤ ꯅꯥꯛꯇ ꯂꯩꯔꯨꯏ ꯍꯥꯏꯕ ꯏꯗꯦꯟꯅ ꯈꯪꯗꯦ. ꯑꯠꯁꯨꯇꯣꯅꯁꯨ ꯍꯥꯏꯗꯦ. ꯁꯣꯜꯂꯕ ꯃꯄꯥꯗ ꯎꯕꯗ ꯍꯥꯔꯨꯇꯣ ꯃꯤꯅꯨꯡꯁꯤ ꯄꯣꯛꯇꯦ. ꯑꯩꯈꯣꯏꯅ ꯑꯗꯨꯝ ꯃꯥꯅ ꯇꯥꯅꯤꯡꯂꯤꯕ ꯋꯥꯔꯤꯗꯣ ꯇꯥꯅꯕ ꯍꯣꯠꯅꯔꯛꯏ. ꯑꯗꯨꯕꯨ ꯃꯈꯣꯏꯒꯤ ꯋꯥꯗꯣ ꯑꯠꯁꯨꯇꯣꯅ ꯀꯟꯊꯠꯂꯛꯏ. ꯋꯥꯔꯤꯗꯣ ꯑꯆꯝꯕ ꯋꯥꯔꯤ ꯅꯠꯇꯦ. ꯄꯕ꯭ꯂꯤꯛ ꯄ꯭ꯂꯦꯁ ꯍꯥꯏꯕꯁꯤꯗꯤ ꯇꯝꯕ ꯉꯝꯕ ꯅꯠꯇꯦ. ꯑꯗꯨꯅ ꯏꯗꯦꯟ, ꯅꯪꯒꯤ ꯌꯨꯝꯗ ꯆꯠꯂꯒ ꯋꯥꯔꯤꯁꯦ ꯒ꯭ꯌꯥꯟ ꯇꯥꯅ ꯍꯥꯏꯒꯦ. ꯈꯨꯗꯣꯡꯊꯤꯕ ꯍꯥꯏꯕꯁꯦ ꯇꯝꯕ ꯉꯝꯕ ꯅꯠꯇꯦ. ꯋꯥꯍꯩꯗꯨꯗ ꯑꯅꯤꯗꯣ ꯍꯥꯏꯐꯦꯠ ꯌꯦꯡꯅꯩ. ꯑꯗꯨꯒ ꯏꯗꯦꯟ ꯍꯥꯏꯔꯛꯏ, ꯑꯗꯨꯕꯨ ꯑꯪꯀꯜ, ꯃꯐꯝꯁꯤꯗ ꯑꯩꯈꯣꯏ ꯈꯛꯇ ꯂꯩꯕꯒꯤꯅꯤ. ꯑꯩꯒꯤ ꯋꯥꯈꯜꯗꯤ ꯃꯁꯤꯗ ꯑꯣꯏꯅ ꯍꯥꯏꯕꯅ ꯐꯅꯤ. ꯑꯠꯁꯨꯇꯣ ꯇꯞꯅ, ꯇꯥꯒꯅꯣ ꯑꯉꯥꯡꯁꯥ. ꯅꯤꯡꯊꯧꯒꯤ ꯃꯅꯥ ꯐꯛꯂꯥꯡꯗ ꯊꯦꯠꯂꯤ ꯍꯥꯏꯕ ꯃꯩꯇꯩꯒꯤ ꯄꯥꯎꯔꯧꯗꯣ ꯀꯥꯎꯒꯅꯨ. ꯑꯩꯅ ꯍꯥꯏꯔꯤꯕꯁꯤꯅꯤ, ꯇꯝꯕ ꯉꯝꯕ ꯅꯠꯇꯦ. ꯅꯈꯣꯏ ꯑꯩꯕꯨ ꯊꯥꯖꯗꯕ꯭ꯔꯥ? ꯏꯗꯦꯟ ꯑꯠꯁꯨꯇꯣꯕꯨ ꯌꯦꯡꯂꯛꯏ. ꯃꯥ ꯋꯥꯔꯤꯗꯣ ꯇꯥꯅꯤꯡꯕꯅ ꯉꯥꯏ ꯉꯝꯗ꯭ꯔꯦ. ꯉꯁꯤ ꯐꯥꯎꯕ ꯋꯥꯈꯜꯅ ꯂꯥꯝꯁꯤꯟꯕ ꯉꯥꯛꯇꯅꯤ. ꯇꯁꯦꯡꯅ ꯗꯥꯏꯃꯟ ꯀ꯭ꯂꯦꯁ ꯀꯅꯥꯅ ꯄꯥꯏ ꯍꯥꯏꯕ ꯃꯥ ꯈꯪꯗꯦ. ꯃꯔꯝ ꯑꯁꯤꯅ ꯁꯅꯥꯒꯤ ꯑꯔꯣꯏꯕ ꯃꯤꯀꯨꯞꯇꯨꯗ ꯄꯣꯠꯁꯛ ꯑꯗꯣ ꯀꯅꯥꯅ ꯄꯥꯏꯈꯤ ꯍꯥꯏꯕꯁꯤ ꯈꯪꯅꯤꯡꯕꯅ ꯑꯉꯥꯎꯕ ꯑꯣꯜꯂꯛꯏ. ꯑꯗꯨꯕꯨ ꯉꯁꯥꯏꯗꯒꯤ ꯑꯠꯁꯨꯇꯣꯅ ꯃꯈꯣꯏꯒꯤ ꯋꯥ ꯑꯗꯨ ꯀꯟꯊꯠꯇꯨꯅ ꯂꯥꯛꯄꯁꯤ ꯃꯥ ꯌꯥꯝꯅ ꯁꯥꯎꯅꯤꯡꯂꯕꯅꯤ. ꯑꯗꯨꯕꯨ ꯑꯍꯜꯗꯨ ꯁꯣꯟꯃꯟꯕꯅ ꯐꯨꯔꯨꯔꯒ ꯁꯤꯗꯣꯛꯈ꯭ꯔꯗꯤ ꯃꯈꯣꯏꯒꯤ ꯃꯥꯡꯖꯕꯅꯤ ꯈꯜꯂꯒ ꯇꯨꯃꯤꯟ ꯂꯩꯕꯅꯤ. ꯍꯥꯔꯨꯇꯣꯁꯨ ꯃꯄꯥꯕꯨ ꯁꯥꯎꯅꯤꯡꯉꯤ. ꯑꯗꯨꯕꯨ ꯏꯗꯦꯟꯅ ꯈꯜꯂꯤꯕꯗꯨꯒ ꯃꯥꯁꯨ ꯆꯞ ꯃꯥꯟꯅꯅ ꯈꯜꯂꯤ. ꯑꯠꯁꯨꯇꯣꯒꯤ ꯑꯄꯥꯝꯕꯗꯨ ꯌꯥꯔꯗꯨꯅ ꯃꯈꯣꯏ ꯑꯍꯨꯝꯗꯣ ꯍꯣꯇꯦꯜꯗꯒꯤ ꯊꯣꯔꯛꯂꯤ. ꯁꯣꯔꯣꯛꯀ ꯍꯦꯛ ꯇꯥꯏꯅꯔꯕꯁꯨ ꯃꯤ ꯇꯤꯟꯕ ꯃꯐꯝꯗꯒꯤ ꯈꯔ ꯂꯥꯞꯊꯣꯛꯂꯒ ꯂꯩꯕ ꯍꯣꯇꯦꯜ ꯑꯃꯅꯤ. ꯃꯤ ꯂꯟꯇꯛ ꯇꯧꯏ. ꯑꯍꯨꯝꯗꯨ ꯍꯣꯇꯦꯜ ꯃꯃꯥꯡꯗ ꯂꯦꯞꯂꯒ ꯗ꯭ꯔꯥꯏꯚꯔꯅ ꯒꯥꯔꯤ ꯊꯧꯗꯣꯔꯛꯄ ꯉꯥꯏꯔꯒ ꯂꯩ. ꯏꯗꯦꯟꯅ ꯃꯌꯥꯏ ꯊꯪꯉꯤ. ꯑꯗꯨꯒ ꯍꯥꯔꯨꯇꯣ, ꯑꯠꯁꯨꯇꯣꯅ ꯅꯥꯀꯟ ꯅꯥꯀꯟꯗ ꯂꯦꯞꯂꯤ. ꯇꯥꯟꯖꯥ ꯑꯁꯤꯃꯛꯇꯗ ꯀꯗꯣꯝꯗꯒꯤꯅꯣ ꯊꯥꯔ ꯃꯁꯨꯛ ꯃꯨꯕ ꯑꯃ ꯃꯈꯣꯏꯒꯤ ꯍꯦꯛ ꯃꯃꯥꯡꯗ ꯁꯠ ꯈꯥꯝꯖꯤꯜꯂꯛꯏ. ꯃꯤꯀꯨꯞꯇꯨꯗꯃꯛꯇꯗ ꯁꯥꯏ ꯒ꯭ꯂꯥꯁꯇꯨ ꯍꯥꯏꯊꯔꯒ ꯏꯗꯦꯟꯒꯤ ꯅꯥꯛ ꯌꯦꯠꯇ ꯂꯩꯔꯤꯕ ꯍꯥꯔꯨꯇꯣ ꯑꯃꯗꯤ ꯑꯠꯁꯨꯇꯣ ꯑꯅꯤꯕꯨ ꯃꯔꯥꯏꯕꯛ ꯆꯞ ꯆꯥꯅ ꯅꯣꯡꯃꯩꯅ ꯀꯥꯞꯂꯛꯏ. ꯃꯤꯀꯨꯞꯇꯨꯗ ꯑꯅꯤꯗꯨ ꯂꯩꯃꯥꯏꯗ ꯍꯥꯏꯊꯈ꯭ꯔꯦ. ꯑꯁꯤꯒꯨꯝꯕ ꯑꯃ ꯑꯣꯏꯔꯛꯀꯅꯤ ꯍꯥꯏꯕꯒꯤ ꯁꯦꯝ ꯁꯥꯍꯧꯗꯕꯅ ꯏꯗꯦꯟ ꯒ꯭ꯌꯥꯟ ꯇꯥꯍꯧꯗ꯭ꯔꯦ. ꯇꯨꯔꯊꯔꯛꯂꯤꯕ ꯍꯥꯔꯨꯇꯣꯕꯨ ꯍꯥꯏꯐꯦꯠ ꯉꯥꯛꯂꯒ ꯅꯣꯡꯃꯩ ꯀꯥꯞꯂꯛꯂꯤꯕ ꯃꯥꯏꯀꯩꯗꯨꯗ ꯌꯦꯡꯂꯛꯏ. ꯄꯦꯁꯦꯟꯖꯔ ꯁꯤꯠꯇ ꯐꯝꯂꯤꯕ ꯅꯨꯄꯥꯗꯨ ꯎꯕꯗ ꯏꯗꯦꯟ ꯍꯥꯔꯨꯇꯣꯕꯨ ꯂꯩꯃꯥꯏꯗ ꯈꯪꯇꯥ ꯊꯥꯗꯈ꯭ꯔꯦ. ꯃꯈꯨꯠ ꯅꯥꯝꯃꯅ ꯁꯥꯏ ꯒ꯭ꯂꯥꯁ ꯆꯤꯡꯈꯠꯐꯝꯗꯨꯗ ꯊꯝꯂꯒ ꯅꯥꯝꯃꯅ ꯅꯣꯡꯃꯩ ꯄꯥꯏꯔꯤ. ꯃꯨꯁꯨꯛ ꯃꯨꯕ ꯒ꯭ꯂꯥꯁꯇꯨꯒꯤ ꯃꯔꯨꯝꯗ ꯃꯃꯤꯠ ꯍꯥꯏꯐꯦꯠ ꯈꯨꯔꯖꯤꯜꯂꯒ ꯃꯆꯤꯟꯕꯥꯗꯣ ꯆꯤꯡꯂꯞ ꯇꯧꯅ ꯅꯣꯛꯂꯒ ꯈꯣꯟꯖꯦꯜꯗꯤ ꯊꯣꯛꯇ ꯃꯆꯤꯟꯗꯃꯛ ꯂꯦꯛꯂꯒ, ꯃꯩꯔꯥꯕꯅ ꯗꯕꯜ ꯀꯤꯜ. ꯃꯈꯨꯠꯅ ꯄꯥꯏꯔꯤꯕ ꯅꯣꯡꯃꯩꯗꯨ ꯊꯥꯡꯒꯠꯂꯒ ꯃꯇꯣꯝꯗ ꯐꯨ ꯂꯥꯎꯅ ꯀꯥꯞꯂꯒ
ꯁꯥꯏ ꯒ꯭ꯂꯥꯁꯇꯨꯗ ꯖꯔ ꯆꯤꯡꯈꯠꯈ꯭ꯔꯦ꯫ ꯃꯩꯔꯥꯕ ꯅꯥꯀꯟꯗ ꯇꯣꯡꯂꯤꯕ ꯕꯣꯏꯗ ꯊꯧꯔꯣ ꯍꯥꯏꯕꯒꯨꯝ ꯏꯪꯒꯤꯠ ꯇꯧꯏ꯫ ꯕꯣꯏꯁꯨ ꯊꯤꯟꯊꯅ ꯒꯥꯔꯤꯗꯣ ꯊꯧꯔꯒ ꯃꯐꯝꯗꯣ ꯌꯥꯝ ꯊꯨꯅ ꯊꯥꯗꯣꯛꯈ꯭ꯔꯦ꯫ ꯒꯥꯔꯤ ꯊꯧꯗꯣꯛꯅꯈꯤꯕꯒꯤ ꯒꯥꯔꯗꯁꯤꯡꯅꯁꯨ ꯃꯅꯥꯛꯇ ꯂꯩꯇꯕ ꯇꯟꯖꯥ ꯑꯣꯏꯕꯅ ꯏꯔꯦꯟ ꯎꯄꯥꯏ ꯂꯩꯈꯤꯗ꯭ꯔꯦ꯫ ꯃꯩꯔꯥꯕꯅ ꯆꯠꯈꯤꯕꯗꯣ ꯆꯥꯎꯅ ꯌꯦꯡꯂꯝꯂꯒ ꯂꯩꯃꯥꯏꯗ ꯊꯋꯥꯏ ꯌꯥꯎꯅ ꯇꯥꯔꯤꯕ ꯍꯥꯔꯨꯇꯣ ꯑꯃꯗꯤ ꯑꯥꯁꯨꯇꯣꯕꯨ ꯌꯦꯡꯂꯛꯏ꯫